ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯂꯩꯕꯥꯛ ꯑꯁꯤꯅ ꯉꯁꯤ 80ꯁꯨꯕ ꯅꯤꯡꯇꯝ ꯅꯨꯃꯤꯠ ꯄꯥꯂꯟ ꯊꯧꯔꯝ ꯄꯥꯡꯊꯣꯛꯂꯤ꯫ ꯄ꯭ꯔꯙꯥꯟ ꯃꯟꯇ꯭ꯔꯤꯅ ꯍꯥꯏꯔꯤ, ꯁꯔꯀꯥꯔꯅ ꯊꯧꯔꯥꯡ ꯀꯌꯥ ꯄꯥꯏꯈꯠꯄꯗꯒꯤ ꯃꯤꯑꯣꯏ ꯀꯣꯇꯤ 25 ꯔꯣꯝ ꯂꯥꯏꯔꯕ ꯀꯣꯛꯍꯟꯕ ꯉꯝꯂꯦ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯁꯔꯀꯥꯔꯒꯤ ꯄꯥꯟꯗꯝꯗꯤ ꯇꯨꯡꯒꯤ ꯅꯍꯥꯔꯣꯜꯁꯤꯡꯒꯤꯗꯃꯛ ꯂꯝꯕꯤ ꯁꯦꯝꯕꯤꯕ, ꯅꯨꯄꯤꯁꯤꯡ, ꯂꯧꯃꯤ ꯁꯤꯟꯃꯤꯁꯤꯡ ꯑꯃꯁꯨꯡ ꯑꯦꯟꯇꯔꯄ꯭ꯔꯦꯅ꯭ꯌꯨꯔꯁꯤꯡꯕꯨ ꯁꯧꯒꯠꯄꯒ ꯂꯣꯏꯅꯅ ꯅꯥꯠ ꯆꯠꯅꯕꯤꯕꯨꯁꯨ ꯉꯥꯛ ꯁꯦꯟꯕ ꯍꯥꯏꯕꯁꯤꯅꯤ꯫ ꯂꯩꯕꯥꯛ ꯑꯁꯤꯒꯤ President Medal for Distinguished Service ꯑꯃꯁꯨꯡ ꯃꯦꯗꯜ ꯐꯣꯔ ꯃꯦꯔꯤꯇꯣꯔꯤꯌꯁ ꯁꯔꯚꯤꯁꯀꯤ ꯃꯅꯥ ꯄꯤꯅꯕ ꯈꯜꯂꯛꯄꯗ ꯃꯅꯤꯄꯨꯔ ꯄꯨꯂꯤꯁꯀꯤ ꯄꯔꯁꯣꯅꯦꯜ ꯇꯔꯦꯠ ꯌꯥꯎꯔꯦ ꯑꯃꯁꯨꯡ NEET UG paper leak question caseꯀꯤ ꯃꯇꯥꯡꯗ ꯗꯦꯜꯂꯤꯒꯤ ꯁ꯭ꯄꯦꯁꯤꯌꯦꯜ ꯐꯥꯁ ꯇ꯭ꯔꯦꯛ ꯀꯣꯔꯠꯅ CBIꯗ ꯃꯈꯥ ꯇꯥꯅ ꯊꯤꯖꯤꯟꯕꯒꯤ ꯑꯌꯥꯕ ꯄꯤꯈ꯭ꯔꯦ꯫ ꯂꯩꯕꯥꯛ ꯑꯁꯤꯅ ꯉꯁꯤ 80ꯁꯨꯕ ꯅꯤꯡꯇꯝ ꯅꯨꯃꯤꯠ ꯄꯥꯂꯟ ꯊꯧꯔꯝ ꯄꯥꯡꯊꯣꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯑꯩꯇꯤꯍꯥꯁꯤꯛ ꯑꯣꯏꯔꯤꯕ ꯗꯦꯜꯂꯤꯒꯤ ꯂꯥꯜ ꯀꯤꯂꯥꯗ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯈꯤ ꯑꯃꯗꯤ ꯃꯤꯌꯥꯝꯗ ꯋꯥ ꯉꯥꯡꯈꯤ꯫ ꯃꯗꯨꯒꯤ ꯃꯃꯥꯡꯗ ꯄ꯭ꯔꯙꯥꯟ ꯃꯟꯇ꯭ꯔꯤꯅ ꯃꯐꯝ ꯑꯗꯨꯗ ꯍꯦꯛ ꯊꯨꯡꯂꯕꯒ ꯑꯍꯥꯟꯕ ꯑꯣꯏꯅ ꯖꯥꯇꯤꯒꯤ ꯏꯁꯩ ꯕꯟꯗꯦ ꯃꯥꯇꯔꯝ ꯁꯛꯈꯤ꯫ ꯀꯨꯝꯁꯤ ꯆꯍꯤꯒꯤ ꯄꯥꯂꯟ ꯊꯧꯔꯝ ꯑꯁꯤ 2047 ꯐꯥꯎꯕꯗ ꯕꯤꯛꯁꯤꯠ ꯚꯥꯔꯠ ꯑꯣꯏꯍꯟꯅꯕꯒꯤ ꯊꯧꯔꯥꯡꯗ ꯅꯍꯥꯔꯣꯜꯁꯤꯡꯒꯤ ꯊꯧꯗꯥꯡ ꯑꯁꯤꯕꯨ ꯁꯛ ꯈꯪꯕ ꯑꯣꯏꯅ ꯌꯨꯕ ꯁꯛꯇꯤ ꯍꯧꯗꯣꯛꯄꯒꯤ ꯊꯧꯔꯝꯁꯨ ꯑꯣꯏꯔꯤ꯫ ꯊꯧꯔꯝꯗꯨꯗ ꯋꯥ ꯉꯥꯡꯕꯗ ꯄ꯭ꯔꯙꯥꯟ ꯃꯟꯇ꯭ꯔꯤꯅ ꯍꯥꯏ, ꯂꯥꯜ ꯀꯤꯂꯥꯒꯤ ꯐꯝꯕꯥꯛꯇꯒꯤ ꯏꯍꯥꯟ ꯍꯥꯟꯕ ꯑꯣꯏꯅ ꯕꯟꯗꯦ ꯃꯥꯇꯔꯝ ꯏꯁꯩꯒꯤ ꯈꯣꯟꯊꯥꯡꯅ ꯅꯤꯜꯂꯦ꯫ ꯃꯍꯥꯛꯅ ꯍꯥꯏ, ꯍꯧꯈꯤꯕ ꯅꯨꯃꯤꯠ ꯈꯔꯅꯤ ꯑꯁꯤꯗ ꯂꯩꯕꯥꯛ ꯑꯁꯤꯒꯤ ꯃꯐꯝ ꯈꯔꯗ ꯏꯆꯥꯎ, ꯆꯤꯡ ꯅꯤꯡꯈꯥꯏꯕ ꯑꯃꯗꯤ ꯑꯇꯩ ꯈꯨꯗꯣꯡꯊꯤꯕ ꯑꯋꯥꯕ ꯀꯌꯥ ꯃꯥꯌꯣꯛꯅꯍꯜꯂꯦ꯫ ꯂꯩꯕꯥꯛꯀꯤ ꯃꯤꯌꯥꯝꯅ ꯑꯋꯥꯕ ꯅꯪꯂꯕꯁꯤꯡ ꯑꯗꯨꯒꯤꯗꯃꯛ ꯂꯦꯞꯂꯤ ꯍꯥꯏꯅꯁꯨ ꯃꯍꯥꯛꯅ ꯃꯈꯥ ꯇꯥꯈꯤ꯫ ꯁ꯭ꯔꯤ ꯃꯣꯗꯤꯅ ꯍꯥꯏ, ꯍꯧꯈꯤꯕ ꯆꯍꯤ 12 ꯑꯁꯤꯗ ꯂꯩꯕꯥꯛ ꯑꯁꯤꯒꯤ ꯃꯤꯑꯣꯏ ꯀꯣꯇꯤ ꯀꯣꯇꯤꯅ ꯃꯈꯣꯏꯒꯤ ꯀꯠꯊꯣꯛꯄ ꯑꯃꯗꯤ ꯑꯆꯦꯠꯄ ꯐꯤꯔꯦꯞꯀ ꯂꯣꯏꯅꯅ ꯂꯩꯕꯥꯛ ꯑꯁꯤꯕꯨ ꯃꯥꯡꯂꯣꯝꯗ ꯆꯪꯁꯤꯜꯍꯜꯂꯤ꯫ ꯃꯍꯥꯛꯅ ꯍꯥꯏ, ꯑꯆꯦꯠꯄ ꯊꯧꯔꯥꯡ ꯀꯌꯥ ꯄꯥꯏꯈꯠꯄꯗꯒꯤ ꯃꯤꯑꯣꯏ ꯀꯣꯇꯤ 25 ꯔꯣꯝ ꯂꯥꯏꯔꯕ ꯀꯣꯛꯍꯟꯕ ꯉꯝꯂꯦ꯫ ꯃꯍꯥꯛꯅ ꯍꯥꯏ, ꯃꯥꯂꯦꯝꯒꯤ ꯑꯆꯧꯕ ꯏꯀꯣꯅꯣꯃꯤ ꯃꯉꯥꯒꯤ ꯃꯅꯨꯡꯗ ꯑꯃ ꯑꯣꯏꯔꯝꯕ ꯚꯥꯔꯠ ꯉꯁꯤꯗꯤ ꯃꯥꯂꯦꯝꯒꯤ ꯈ꯭ꯋꯥꯏꯗꯒꯤ ꯆꯥꯎꯕ ꯏꯀꯣꯅꯣꯃꯤ ꯑꯃ ꯑꯣꯏꯅꯕꯒꯤ ꯃꯥꯏꯀꯩꯔꯣꯝꯗ ꯈꯣꯡꯖꯦꯜ ꯌꯥꯡꯅ ꯆꯪꯁꯤꯜꯂꯛꯂꯤ꯫ ꯚꯥꯔꯠ ꯑꯁꯤꯕꯨ 2047 ꯐꯥꯎꯕꯗ ꯆꯥꯎꯈꯠꯄ ꯂꯩꯕꯥꯛ ꯑꯃ ꯑꯣꯏꯍꯟꯅꯕꯒꯤ ꯑꯆꯦꯠꯄ ꯄꯥꯟꯗꯝ ꯊꯝꯂꯤ ꯍꯥꯏꯅꯁꯨ ꯁ꯭ꯔꯤ ꯃꯣꯗꯤꯅ ꯃꯈꯥ ꯇꯥꯈꯤ꯫ ꯇꯣꯉꯥꯟ ꯇꯣꯉꯥꯟꯕ ꯂꯝꯁꯤꯡꯗ ꯊꯣꯏꯗꯣꯛ ꯍꯦꯟꯗꯣꯛꯄ ꯀꯌꯥ ꯁꯤꯡꯊꯥꯔꯗꯨꯅ ꯄ꯭ꯔꯙꯥꯟ ꯃꯟꯇ꯭ꯔꯤꯅ ꯍꯥꯏ, ꯍꯧꯈꯤꯕ ꯆꯍꯤ 12 ꯑꯁꯤꯗ ꯉꯥꯛꯁꯦꯜꯒꯤ ꯄꯣꯠꯂꯝ ꯄꯨꯊꯣꯛꯄꯒꯤ ꯆꯥꯡ ꯁꯔꯨꯛ ꯃꯔꯤ ꯍꯦꯟꯒꯠꯍꯜꯂꯦ꯫ ꯄ꯭ꯔꯙꯥꯟ ꯃꯟꯇ꯭ꯔꯤꯅ ꯍꯥꯏ, ꯂꯩꯕꯥꯛ ꯑꯁꯤꯅ ꯁꯦꯃꯤꯀꯟꯗꯛꯇꯔ ꯄ꯭ꯂꯥꯟꯠ ꯑꯍꯨꯝꯗꯒꯤ ꯄꯣꯠꯆꯩ ꯄꯨꯊꯣꯛꯄ ꯍꯧꯔꯦ ꯑꯃꯁꯨꯡ ꯂꯥꯛꯂꯤꯕ ꯆꯍꯤ ꯈꯔ ꯑꯁꯤꯗ ꯑꯁꯤꯒꯨꯝꯕ ꯄ꯭ꯂꯥꯟꯠ ꯃꯉꯥꯗꯒꯤ ꯅꯤꯄꯥꯟ ꯐꯥꯎꯕ ꯅꯧꯅ ꯁꯦꯝꯒꯠꯅꯕ ꯊꯧꯔꯥꯡ ꯇꯧꯔꯤ꯫ ꯁ꯭ꯔꯤ ꯃꯣꯗꯤꯅ ꯄꯣꯏꯟꯠ ꯇꯔꯦꯠꯀꯤ ꯑꯣꯏꯕ ꯁꯦꯝꯗꯣꯛ ꯁꯥꯗꯣꯛꯄꯒꯤ ꯐ꯭ꯔꯦꯝꯋꯥꯔꯛ ꯁꯕꯇꯥ ꯗ꯭ꯋꯥꯔꯁꯨ ꯍꯧꯗꯣꯛꯈꯤ꯫ ꯃꯗꯨꯒꯤ ꯄꯥꯟꯗꯝꯗꯤ ꯚꯥꯔꯠꯄꯨ 2047 ꯐꯥꯎꯕꯗ ꯕꯤꯛꯁꯤꯠ ꯚꯥꯔꯠ ꯑꯃ ꯑꯣꯏꯍꯟꯅꯕꯒꯤ ꯈꯣꯡꯖꯦꯜ ꯍꯦꯟꯅ ꯌꯥꯡꯁꯤꯜꯍꯟꯕꯅꯤ꯫ ꯁ꯭ꯔꯤ ꯃꯣꯗꯤꯅ ꯍꯥꯏ꯫ आज हर दिलों की धड़कन ꯉꯁꯤ ꯊꯃꯣꯏ ꯈꯨꯗꯤꯡꯃꯛꯇ ꯕꯟꯗꯦ ꯃꯥꯇꯔꯝꯅ ꯅꯤꯜꯂꯦ꯫ ꯉꯁꯤꯗꯤ ꯌꯨꯝꯊꯣꯡ ꯈꯨꯗꯤꯡ ꯇꯤꯔꯪꯒꯥꯅꯤ, ꯊꯃꯣꯏ ꯈꯨꯗꯤꯡ ꯇꯤꯔꯪꯒꯥꯅꯤ꯫ ꯂꯩꯕꯥꯛ ꯑꯁꯤꯅ ꯑꯅꯧꯕ ꯑꯥꯁꯥ, ꯑꯅꯧꯕ ꯐꯤꯔꯦꯞꯀ ꯂꯣꯏꯅꯅ ꯉꯁꯤ ꯃꯥꯡꯂꯣꯝꯗ ꯆꯪꯁꯤꯜꯂꯤ꯫ ꯑꯗꯣꯝꯒꯤ ꯃꯐꯝꯗ ꯅꯤꯡꯇꯝ ꯅꯨꯃꯤꯠꯀꯤ ꯌꯥꯏꯐ ꯄꯥꯎꯖꯦꯜ ꯄꯤꯖꯔꯤ꯫ ꯂꯩꯕꯥꯛ ꯑꯁꯤꯒꯤ ꯊꯧꯅꯥ ꯐꯔꯕ ꯅꯤꯡꯇꯝ ꯂꯥꯟꯃꯤꯁꯤꯡꯕꯨ ꯕꯥꯄꯨ ꯑꯃꯗꯤ ꯑꯇꯩ ꯄꯨꯝꯅꯃꯛꯀꯤ ꯃꯐꯝꯗ ꯏꯀꯣꯛ ꯅꯣꯟꯅ ꯏꯀꯥꯏ ꯈꯨꯝꯅꯕ ꯎꯠꯆꯔꯤ꯫ पूज्य बापू समेत सभी स्वातंत्र्य सेनानियों को, महान क्रांतिकारियों को आज मैं श्रद्धापूर्वक नमन करता हूं। ꯃꯅꯤꯄꯨꯔꯗꯁꯨ ꯉꯁꯤ ꯅꯤꯡꯇꯝ ꯅꯨꯃꯤꯠꯀꯤ ꯄꯥꯂꯟ ꯊꯧꯔꯝ ꯄꯥꯛ ꯁꯟꯅ ꯄꯥꯡꯊꯣꯛꯅꯔꯤ꯫ ꯏꯝꯐꯥꯜꯒꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯈꯤꯕ ꯃꯄꯨꯡ ꯑꯣꯏꯕ ꯊꯧꯔꯝꯗ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯔꯥꯁꯇ꯭ꯔꯤꯌ ꯁꯦꯂꯨꯠꯀ ꯂꯣꯏꯅꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯈꯤ ꯑꯃꯁꯨꯡ ꯅꯤꯡꯊꯤꯖꯔꯕ ꯃꯥꯔꯆ ꯄꯥꯁ ꯄꯦꯔꯦꯗ ꯑꯃꯒꯤ ꯁꯂꯥꯃꯤ ꯑꯣꯛꯈꯤ꯫ ꯊꯧꯔꯝꯗꯨꯗ ꯃꯦꯗꯜ ꯑꯃꯁꯨꯡ ꯑꯇꯩ ꯃꯅꯥ ꯃꯊꯨꯝ ꯀꯌꯥꯁꯨ ꯌꯦꯟꯊꯣꯛꯈꯤ꯫ ꯇꯨꯡꯗ ꯀꯜꯆꯔꯦꯜ ꯇ꯭ꯔꯨꯞ ꯃꯔꯤꯅ ꯅꯤꯡꯊꯤꯖꯔꯤꯕ ꯀꯂꯥ ꯁꯪꯁꯀ꯭ꯔꯤꯇꯤꯒꯤ ꯊꯧꯔꯝ ꯎꯠꯈꯤ꯫ ꯊꯧꯔꯝꯗꯨꯗ ꯋꯥ ꯉꯥꯡꯕꯗ ꯃꯨꯈ꯭ꯌ ꯃꯟꯇ꯭ꯔꯤꯅ ꯍꯥꯏ, ꯁꯔꯀꯥꯔ ꯑꯁꯤꯒꯤ ꯄꯥꯟꯗꯝꯗꯤ ꯉꯁꯤꯒꯤ ꯇꯨꯡꯒꯤ ꯅꯍꯥꯔꯣꯜꯁꯤꯡꯒꯤ ꯂꯝꯕꯤ ꯁꯦꯝꯕꯤꯕ, ꯅꯨꯄꯤꯁꯤꯡꯗ ꯁꯛꯇꯤ ꯄꯤꯕ, ꯂꯧꯃꯤ ꯁꯤꯟꯃꯤ ꯑꯦꯟꯇꯔꯄ꯭ꯔꯦꯅ꯭ꯌꯨꯔꯁꯤꯡꯕꯨ ꯁꯧꯒꯠꯄ ꯑꯃꯗꯤ ꯅꯥꯠ ꯆꯠꯅꯕꯤꯕꯨ ꯉꯥꯛ ꯁꯦꯟꯕ ꯍꯥꯏꯕꯁꯤꯅꯤ꯫ ꯔꯥꯖ꯭ꯌ ꯑꯁꯤꯒꯤ ꯏꯍꯥꯟ ꯍꯥꯟꯕ ꯑꯣꯏꯅ ꯇꯉꯥꯏ ꯐꯗ꯭ꯔꯤꯕ ꯑꯁꯤ ꯁꯥꯟꯇꯤ ꯍꯟꯖꯤꯜꯍꯟꯕ ꯍꯥꯏꯕꯁꯤꯅꯤ ꯍꯥꯏꯅꯁꯨ ꯁ꯭ꯔꯤ ꯈꯦꯝꯆꯥꯟꯅ ꯃꯈꯥ ꯇꯥꯈꯤ꯫ ꯃꯁꯤꯒꯤꯗꯃꯛ ꯁꯔꯀꯥꯔꯅ ꯁꯥꯟꯇꯤ ꯔꯛꯁꯥꯒ ꯃꯔꯤ ꯂꯩꯅꯕ ꯊꯧꯔꯥꯡ ꯀꯌꯥ ꯄꯥꯏꯈꯠꯂꯦ ꯑꯃꯗꯤ ꯃꯔꯤ ꯂꯩꯅꯕ ꯀꯥꯡꯂꯨꯞꯁꯤꯡꯒꯁꯨ ꯋꯥꯔꯤ ꯁꯥꯟꯅꯕꯒꯤ ꯊꯕꯛ ꯂꯦꯞꯇꯅ ꯆꯠꯊꯔꯤ, ꯁ꯭ꯔꯤ ꯈꯦꯝꯆꯥꯟꯅ ꯍꯥꯏ꯫ ꯚꯥꯔꯠꯅ ꯅꯤꯡꯇꯝꯕ ꯂꯩꯕꯥꯛ ꯑꯃ ꯉꯁꯤ ꯑꯣꯏꯔꯤꯕꯁꯤ ꯑꯩꯈꯣꯏꯒꯤ ꯏꯄꯥ ꯏꯄꯨꯁꯤꯡꯒꯤ ꯊꯧꯅꯥ ꯀꯠꯊꯣꯛꯄ ꯉꯝꯕ, ꯁꯤꯕ ꯀꯤꯗꯕ ꯑꯃꯗꯤ ꯃꯔꯩꯕꯥꯛ ꯅꯨꯡꯁꯤꯕꯒꯤ ꯋꯥꯈꯜꯂꯣꯟ ꯑꯗꯨꯅ ꯕ꯭ꯔꯤꯇꯤꯁꯀꯤ ꯃꯥꯌꯣꯛꯇ ꯂꯥꯟꯊꯦꯡꯅꯕ ꯉꯝꯈ꯭ꯔꯤꯕꯅꯤ꯫ ꯚꯥꯔꯠꯋꯥꯁꯤ ꯈꯨꯗꯤꯡꯃꯛ ꯉꯁꯤ ꯚꯥꯔꯠꯅ ꯕ꯭ꯔꯤꯇꯤꯁꯀꯤ ꯂꯣꯏꯂꯝ ꯁꯥꯁꯟꯗꯒꯤ ꯅꯤꯡꯈꯥ ꯇꯝꯕ ꯐꯪꯈꯤꯕꯒꯤ 80ꯁꯨꯕ ꯄꯥꯂꯟ ꯊꯧꯔꯝ ꯑꯁꯤ ꯂꯩꯕꯥꯛ ꯁꯤꯟꯕ ꯊꯨꯡꯅ ꯄꯥꯡꯊꯣꯛꯅꯔꯤ꯫ ꯚꯥꯔꯠ ꯑꯁꯤ ꯃꯥꯂꯦꯝꯒꯤ ꯈ꯭ꯋꯥꯏꯗꯒꯤ ꯌꯥꯡꯅ ꯆꯥꯎꯈꯠꯂꯤꯕ ꯏꯀꯣꯅꯣꯃꯤ ꯑꯃꯁꯨꯡ ꯏꯟꯐ꯭ꯔꯥꯁ꯭ꯇ꯭ꯔꯛꯆꯔ, ꯃꯦꯅꯨꯐꯦꯛꯆꯔꯤꯡ, ꯏꯅꯣꯚꯦꯁꯟ ꯑꯃꯗꯤ ꯏꯟꯀ꯭ꯂꯨꯁꯤꯚ ꯗꯤꯕꯂꯞꯃꯦꯟꯠꯇ ꯌꯨꯝꯐꯝ ꯑꯣꯏꯔꯀꯥꯟꯗ ꯈꯨꯃꯥꯡ ꯆꯥꯎꯁꯤꯜꯂꯤ꯫ ꯂꯣꯏꯅ ꯂꯣꯏꯅꯅ ꯑꯥꯠꯃꯅꯤꯔꯚꯔ ꯚꯥꯔꯠꯀꯤ ꯃꯤꯠꯌꯦꯡ ꯃꯈꯥꯗ ꯊꯕꯛ ꯄꯤꯕꯒꯤ ꯈꯨꯗꯣꯡꯆꯥꯕ ꯀꯌꯥ ꯄꯤꯗꯨꯅ ꯗꯣꯃꯦꯁꯇꯤꯛ ꯃꯦꯅꯨꯐꯦꯛꯆꯔꯤꯡ ꯍꯦꯟꯒꯠꯄꯒ ꯂꯣꯏꯅꯅ ꯒ꯭ꯂꯣꯕꯦꯜ ꯁꯄ꯭ꯂꯥꯏ ꯆꯦꯟꯗ ꯚꯥꯔꯠꯀꯤ ꯑꯆꯧꯕ ꯃꯐꯝ ꯈꯤꯗꯥ ꯀꯟꯗꯨꯅ ꯂꯩꯔꯤ꯫ ꯔꯥꯖ꯭ꯌ ꯑꯁꯤꯒꯤ ꯗꯤꯁꯇ꯭ꯔꯤꯛ ꯑꯃꯁꯨꯡ ꯁꯕ ꯗꯤꯕꯤꯖꯅꯦꯜ ꯍꯦꯗꯀ꯭ꯋꯥꯔꯇꯔꯁꯤꯡꯗꯁꯨ ꯉꯁꯤ ꯅꯤꯡꯇꯝ ꯅꯨꯃꯤꯠꯀꯤ ꯄꯥꯂꯟ ꯊꯧꯔꯝ ꯄꯥꯡꯊꯣꯛꯅꯈꯤ꯫ ꯑꯥꯀꯥꯁꯕꯥꯅꯤ ꯏꯝꯐꯥꯜꯅ ꯁꯤꯟꯗꯨꯅ ꯅꯤꯡꯇꯝ ꯅꯨꯃꯤꯠꯀꯤ ꯄꯥꯂꯟ ꯊꯧꯔꯝ ꯏꯝꯐꯥꯜꯒꯤ ꯄꯦꯂꯦꯁ ꯀꯝꯄꯥꯎꯟꯗ ꯂꯩꯕ ꯃꯁꯤꯒꯤ ꯑꯣꯐꯤꯁ ꯀꯝꯄ꯭ꯂꯦꯛꯁꯇ ꯄꯥꯡꯊꯣꯛꯈꯤ꯫ ꯊꯧꯔꯝꯗꯨꯗ ꯑꯥꯀꯥꯁꯕꯥꯅꯤ ꯏꯝꯐꯥꯜꯒꯤ ꯗꯥꯏꯔꯦꯛꯇꯔ ꯏꯟꯖꯤꯅꯤꯌꯥꯔꯤꯡ ꯅꯣꯡꯃꯥꯏꯊꯦꯝ ꯅꯟꯗꯀꯨꯃꯥꯔꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯈꯤ꯫ ꯃꯍꯥꯛꯅ ꯍꯥꯏ, ꯚꯥꯔꯠꯄꯨ ꯕꯤꯛꯁꯤꯠ ꯚꯥꯔꯠ ꯑꯃ ꯑꯣꯏꯍꯟꯅꯕꯒꯤ ꯄꯥꯟꯗꯝ ꯐꯪꯕ ꯉꯝꯅꯕ ꯅꯥꯒꯔꯤꯛ ꯈꯨꯗꯤꯡꯃꯛꯅ ꯄꯨꯟꯅ ꯈꯨꯠꯁꯝꯅꯅ ꯆꯠꯃꯤꯟꯅꯕ ꯇꯉꯥꯏ ꯐꯗꯦ꯫ ꯑꯃꯔꯣꯝꯗ, ꯅꯤꯡꯇꯝ ꯅꯨꯃꯤꯠ ꯑꯁꯤꯕꯨ ꯀꯣꯔꯀꯣꯝ ꯌꯥꯎꯅ ꯑꯥꯏꯟꯅ ꯊꯤꯡꯈ꯭ꯔꯕ ꯂꯨꯞ ꯀꯌꯥꯅ ꯕꯣꯏꯀꯣꯠ ꯇꯧꯕꯒ ꯂꯣꯏꯅꯅ ꯇꯣꯇꯦꯜ ꯁꯠꯗꯥꯎꯟ ꯂꯥꯎꯊꯣꯛꯂꯤꯕ ꯑꯁꯤꯒꯤ ꯌꯦꯡꯂꯒ ꯃꯔꯤ ꯂꯩꯅꯕ ꯁꯦꯀ꯭ꯌꯨꯔꯤꯇꯤꯒꯤ ꯑꯀꯟꯕ ꯆꯦꯛꯁꯤꯜ ꯊꯧꯔꯥꯡꯁꯤꯡ ꯂꯧꯈꯠꯂꯦ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯂꯩꯕꯥꯛ ꯑꯁꯤꯒꯤ President Medal for Distinguished Service ꯑꯃꯁꯨꯡ ꯃꯦꯗꯜ ꯐꯣꯔ ꯃꯦꯔꯤꯇꯣꯔꯤꯌꯁ ꯁꯔꯚꯤꯁꯀꯤ ꯃꯅꯥ ꯄꯤꯅꯕ ꯈꯜꯂꯛꯄꯗ ꯃꯅꯤꯄꯨꯔ ꯄꯨꯂꯤꯁꯀꯤ ꯄꯔꯁꯣꯅꯦꯜ ꯇꯔꯦꯠ ꯌꯥꯎꯔꯦ꯫ ꯃꯈꯣꯏꯁꯤꯡ ꯑꯗꯨꯗꯤ President Medal for Distinguished Serviceꯀꯤꯗꯃꯛ Armed Police Sub Inspector Lokendra Singh Arambam, Medal for Meritorious Serviceꯀꯤꯗꯃꯛ inspector general ꯅꯤꯡꯁꯦꯟ ꯋꯥꯉꯝ, ꯀꯃꯥꯟꯗꯦꯟꯠ ꯁꯔꯃꯥ ꯗꯦꯕꯤ ꯈꯣꯏꯁꯅꯥꯝ, ꯀꯃꯥꯟꯗꯦꯟꯠ ꯋꯥꯡꯄꯝ ꯀꯁꯥꯔ, ꯍꯕꯤꯜꯗꯥꯔ ꯂꯩꯕꯣꯟ ꯂꯦꯝꯕꯣꯏꯀꯣꯝ, ꯁꯨꯕꯦꯗꯥꯔ ꯏꯔꯨꯡꯕꯝ ꯁ꯭ꯌꯥꯝ ꯁꯨꯟꯗꯣꯔ ꯑꯃꯁꯨꯡ ꯁꯨꯕꯦꯗꯥꯔ ꯕꯤꯔꯂꯥ ꯁꯣꯔꯥꯏꯁ꯭ꯔꯝꯅꯤ꯫ ꯅꯤꯠ UG paper leak ꯀꯦꯁꯀꯤ ꯃꯇꯥꯡꯗ ꯊꯤꯖꯤꯟꯕꯗ ꯑꯅꯧꯕ ꯋꯥꯐꯝ ꯀꯌꯥ ꯊꯦꯡꯅꯕꯗꯒꯤ ꯗꯦꯜꯂꯤꯒꯤ ꯁ꯭ꯄꯦꯁꯤꯑꯦꯜ ꯐꯥꯁ ꯇ꯭ꯔꯦꯛ ꯀꯣꯔꯠꯅ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯗ ꯃꯈꯥ ꯇꯥꯅ ꯊꯤꯖꯤꯟꯕꯒꯤ ꯑꯌꯥꯕ ꯄꯤꯈ꯭ꯔꯦ꯫ ꯍꯥꯟꯅꯅ ꯆꯥꯔꯖ ꯁꯤꯠ ꯊꯥꯡꯒꯠꯈ꯭ꯔꯕ ꯃꯔꯥꯜ ꯂꯩꯔꯦ ꯍꯥꯏꯔꯤꯕ ꯃꯤꯑꯣꯏ 13 ꯑꯗꯨꯒꯤ ꯃꯊꯛꯇꯗ ꯅꯠꯇꯅ ꯑꯇꯩ ꯃꯤꯑꯣꯏꯁꯤꯡꯒꯤ ꯃꯊꯛꯇꯁꯨ ꯊꯤꯖꯤꯟꯕꯒꯤ ꯊꯕꯛ ꯆꯠꯊꯕ ꯌꯥꯅꯕ CBIꯅ ꯑꯌꯥꯕ ꯄꯤꯕꯤꯅꯕ ꯍꯥꯏꯖꯈꯤꯕꯅꯤ꯫ ꯁ꯭ꯄꯦꯁꯤꯑꯦꯜ ꯖꯖ ꯑꯖꯌ ꯒꯨꯞꯇꯅ CBIꯅ ꯍꯥꯏꯖꯔꯛꯄ ꯑꯗꯨ ꯌꯥꯈꯤ꯫ ꯃꯔꯛ ꯑꯁꯤꯗ, ꯅꯦꯁꯅꯦꯜ ꯇꯦꯁꯇꯤꯡ ꯑꯦꯖꯦꯟꯁꯤ, NTAꯅ UGC net, CSIR net ꯑꯃꯁꯨꯡ ICAR AIEEA PG ꯑꯃꯁꯨꯡ AICE PhD 2026ꯀꯤ ꯄ꯭ꯔꯣꯚꯤꯖꯅꯦꯜ ꯑꯟꯁꯔ ꯀꯤꯁꯤꯡ ꯍꯌꯦꯡ ꯄꯨꯊꯣꯛꯂꯒꯅꯤ ꯍꯥꯏꯅ ꯂꯥꯎꯊꯣꯛꯈ꯭ꯔꯦ꯫ ꯀꯝꯄ꯭ꯌꯨꯇꯔ ꯕꯦꯁ ꯑꯦꯛꯖꯥꯃꯤꯅꯦꯁꯟ ꯑꯁꯤ ꯇꯣꯉꯥꯟ ꯇꯣꯉꯥꯟꯕ ꯁꯕꯖꯦꯛ 87ꯀꯤꯗꯃꯛ ꯖꯨꯅꯤꯌꯔ ꯔꯤꯁꯔꯆ ꯐꯦꯂꯣꯁꯤꯞ, JRF, assistant professor ꯑꯃꯁꯨꯡ ꯂꯩꯕꯥꯛ ꯑꯁꯤꯒꯤ ꯇꯣꯉꯥꯟ ꯇꯣꯉꯥꯟꯕ ꯌꯨꯅꯤꯚꯔꯁꯤꯇꯤꯁꯤꯡꯒꯤ PhD ꯄ꯭ꯔꯣꯒ꯭ꯔꯥꯝꯁꯤꯡꯗ ꯑꯦꯗꯃꯤꯁꯟ ꯇꯧꯅꯕꯒꯤꯗꯃꯛ ꯄꯥꯡꯊꯣꯛꯄꯅꯤ꯫ ꯅꯣꯡꯆꯨꯞ ꯕꯪꯒ꯭ꯂꯥꯒꯤ ꯃꯨꯈ꯭ꯌ ꯃꯟꯇ꯭ꯔꯤ ꯁꯨꯚꯦꯟꯙꯨ ꯑꯙꯤꯀꯥꯔꯤꯅ ꯍꯥꯏꯔꯤ, ꯔꯥꯖ꯭ꯌ ꯑꯗꯨꯗ ꯕꯦꯇꯤ ꯕꯆꯥꯑꯣ ꯕꯦꯇꯤ ꯄꯔꯥꯑꯣ ꯁ꯭ꯀꯤꯝ ꯆꯠꯅꯔꯒꯅꯤ꯫ ꯀꯣꯜꯀꯇꯥꯗ ꯉꯔꯥꯡ ꯃꯨꯈ꯭ꯌ ꯃꯟꯇ꯭ꯔꯤꯅ ꯀꯩꯅ꯭ꯌꯥ ꯔꯠꯅ ꯄꯥꯂꯟ ꯊꯧꯔꯝꯗ ꯋꯥꯐꯝ ꯑꯁꯤ ꯂꯥꯎꯊꯣꯛꯈꯤꯕꯅꯤ꯫ ꯅꯣꯡꯆꯨꯞ ꯕꯪꯒ꯭ꯂꯥ ꯁꯔꯀꯥꯔꯒꯤ ꯀꯩꯅ꯭ꯌꯥ ꯔꯠꯅ ꯁ꯭ꯀꯤꯝꯒꯤ ꯃꯈꯥꯗ ꯃꯊꯪ ꯆꯍꯤꯗꯒꯤ ꯍꯧꯗꯨꯅ ꯑꯉꯥꯡ ꯅꯨꯄꯤ ꯃꯆꯥꯁꯤꯡꯅ ꯂꯨꯄꯥ 2,000 2,000ꯒꯤ ꯁꯦꯜꯒꯤ ꯃꯇꯦꯡ ꯐꯪꯒꯅꯤ꯫ ꯁ꯭ꯀꯨꯜ ꯊꯥꯗꯣꯛꯂꯕ ꯃꯇꯨꯡ ꯍꯥꯌꯔ ꯑꯦꯗꯨꯀꯦꯁꯟꯗꯅ ꯂꯨꯄꯥ 50,000ꯒꯤ ꯁꯦꯟꯐꯝ ꯄꯤꯒꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯂꯩꯕꯥꯛ ꯑꯁꯤꯅ ꯉꯁꯤ 80ꯁꯨꯕ ꯅꯤꯡꯇꯝ ꯅꯨꯃꯤꯠ ꯄꯥꯂꯟ ꯊꯧꯔꯝ ꯄꯥꯡꯊꯣꯛꯂꯤ꯫ ꯄ꯭ꯔꯙꯥꯟ ꯃꯟꯇ꯭ꯔꯤꯅ ꯍꯥꯏꯔꯤ, ꯁꯔꯀꯥꯔꯅ ꯊꯧꯔꯥꯡ ꯀꯌꯥ ꯄꯥꯏꯈꯠꯄꯗꯒꯤ ꯃꯤꯑꯣꯏ ꯀꯣꯇꯤ 25ꯔꯣꯝ ꯂꯥꯏꯔꯕ ꯀꯣꯛꯍꯟꯕ ꯉꯝꯂꯦ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯁꯔꯀꯥꯔꯒꯤ ꯄꯥꯟꯗꯝꯗꯤ ꯇꯨꯡꯒꯤ ꯅꯍꯥꯔꯣꯜꯁꯤꯡꯒꯤꯗꯃꯛ ꯂꯝꯕꯤ ꯁꯦꯝꯕꯤꯕ, ꯅꯨꯄꯤꯁꯤꯡ, ꯂꯧꯃꯤ ꯁꯤꯟꯃꯤꯁꯤꯡ ꯑꯃꯁꯨꯡ ꯑꯦꯟꯇꯔꯄ꯭ꯔꯦꯅ꯭ꯌꯨꯔꯁꯤꯡꯕꯨ ꯁꯧꯒꯠꯄꯒ ꯂꯣꯏꯅꯅ ꯅꯥꯠ ꯆꯠꯅꯕꯤꯕꯨꯁꯨ ꯉꯥꯛ ꯁꯦꯟꯕ ꯍꯥꯏꯕꯁꯤꯅꯤ꯫ ꯂꯩꯕꯥꯛ ꯑꯁꯤꯒꯤ President Medal for Distinguished Service ꯑꯃꯁꯨꯡ ꯃꯦꯗꯜ ꯐꯣꯔ ꯃꯦꯔꯤꯇꯣꯔꯤꯌꯁ ꯁꯔꯚꯤꯁ ꯃꯅꯥ ꯄꯤꯅꯕ ꯈꯜꯂꯛꯄꯗ ꯃꯅꯤꯄꯨꯔ ꯄꯨꯂꯤꯁꯀꯤ ꯄꯔꯁꯣꯅꯦꯜ ꯇꯔꯦꯠ ꯌꯥꯎꯔꯦ ꯑꯃꯁꯨꯡ ꯅꯤꯠ UG paper leak ꯀꯦꯁꯀꯤ ꯃꯇꯥꯡꯗ ꯗꯦꯜꯂꯤꯒꯤ ꯁ꯭ꯄꯦꯁꯤꯌꯦꯜ ꯐꯥꯁ ꯇ꯭ꯔꯦꯛ ꯀꯣꯔꯠꯅ CBIꯗ ꯃꯈꯥ ꯇꯥꯅ ꯊꯤꯖꯤꯟꯕꯒꯤ ꯑꯌꯥꯕ ꯄꯤꯈ꯭ꯔꯦ꯫ ꯄꯥꯎ ꯂꯣꯏꯖꯔꯦ꯫